ꯀꯥꯡꯂꯨꯞ ꯑꯅꯤꯒꯤ ꯃꯔꯛꯇ ꯊꯣꯛꯂꯛꯈꯤꯕ ꯍꯥꯠꯅ ꯁꯨꯅꯕꯒꯤ ꯆꯩꯊꯦꯡ ꯐꯪꯂꯤꯕ ꯃꯤꯆꯝ ꯀꯌꯥꯗ ꯂꯣꯒꯤ ꯑꯃꯗꯤ ꯃꯤꯑꯣꯏꯕ ꯑꯃꯗ ꯐꯪꯍꯟꯕ ꯌꯥꯕ ꯈꯨꯗꯣꯡꯆꯥꯕꯁꯤꯡ ꯐꯪꯍꯟꯕꯒꯤ ꯄꯥꯟꯗꯝꯗ ꯁꯨꯄ꯭ꯔꯤꯝ ꯀꯣꯔꯠꯀꯤ ꯖꯖ ꯇꯔꯨꯛꯅ ꯁꯥꯕ ꯇꯤꯝ ꯑꯃ ꯂꯥꯛꯂꯤꯕ ꯃꯥꯔꯆ 22ꯗ ꯏꯝꯐꯥꯜꯗ ꯊꯨꯡꯂꯔꯒꯅꯤ꯫ ꯃꯈꯣꯏꯒꯤ ꯈꯣꯡꯆꯠ ꯑꯁꯤ ꯃꯔꯨꯑꯣꯏꯅ ꯅꯦꯁꯅꯦꯜ ꯂꯤꯒꯦꯜ ꯁꯔꯚꯤꯁꯦꯁ ꯑꯣꯊꯣꯔꯤꯇꯤ, ꯅꯥꯜꯁꯥꯅ ꯁꯤꯟꯕꯅꯤ꯫ ꯁꯨꯄ꯭ꯔꯤꯝ ꯀꯣꯔꯠꯀꯤ ꯖꯖ ꯇꯔꯨꯛ ꯑꯁꯤꯅ ꯃꯔꯨꯑꯣꯏꯅ ꯃꯅꯤꯄꯨꯔꯗ ꯍꯥꯡꯂꯤꯕ ꯔꯤꯂꯤꯐ ꯀꯦꯝꯞꯁꯤꯡꯗ ꯆꯠꯇꯨꯅ ꯌꯦꯡꯁꯤꯟꯕꯒ ꯂꯣꯏꯅꯅ ꯃꯐꯝꯁꯤꯡ ꯑꯗꯨꯗ ꯂꯩꯔꯤꯕ ꯏꯟꯃꯦꯠꯁꯤꯡꯒꯁꯨ ꯋꯥꯔꯤ ꯁꯥꯟꯅꯒꯅꯤ꯫ ꯖꯖ ꯇꯔꯨꯛꯀꯤ ꯇꯤꯝ ꯑꯁꯤ ꯅꯥꯜꯁꯥꯒꯤ ꯑꯦꯛꯖꯤꯀ꯭ꯌꯨꯇꯤꯚ ꯆꯦꯌꯔꯃꯦꯟꯁꯨ ꯑꯣꯏꯔꯤꯕ ꯖꯁꯇꯤꯁ BR ꯒꯋꯥꯏꯅ ꯂꯨꯆꯤꯡꯕꯒ ꯂꯣꯏꯅꯅ ꯖꯁꯇꯤꯁ ꯁꯨꯔ꯭ꯌꯀꯥꯟꯠ, ꯖꯁꯇꯤꯁ ꯕꯤꯀ꯭ꯔꯝ ꯅꯥꯊ, ꯖꯁꯇꯤꯁ MM ꯁꯨꯟꯗ꯭ꯔꯦꯁ, ꯖꯁꯇꯤꯁ KV ꯕꯤꯁ꯭ꯋꯅꯥꯊꯟ ꯑꯃꯗꯤ ꯃꯅꯤꯄꯨꯔꯗꯒꯤ ꯖꯁꯇꯤꯁ N ꯀꯣꯇꯦꯁꯣꯔ ꯁꯤꯡꯍ ꯌꯥꯎꯔꯤ꯫ ꯇꯤꯝ ꯑꯁꯤꯒꯤ ꯈꯣꯡꯆꯠ ꯑꯁꯤꯒꯤ ꯃꯅꯨꯡꯗ ꯃꯈꯣꯏꯅ ꯃꯅꯤꯄꯨꯔꯒꯤ ꯗꯤꯁꯇ꯭ꯔꯤꯛ ꯈꯨꯗꯤꯡꯃꯛꯇ ꯍꯥꯡꯂꯤꯕ ꯂꯤꯒꯦꯜ ꯁꯔꯚꯤꯁꯦꯁ ꯑꯃꯗꯤ ꯃꯦꯗꯤꯀꯦꯜ ꯀꯦꯝꯞꯁꯤꯡ ꯍꯧꯗꯣꯛꯀꯅꯤ꯫ ꯍꯥꯏꯔꯤꯕꯁꯤꯡ ꯑꯁꯤꯅ ꯂꯥꯟꯖꯦꯟꯅꯔꯛꯇꯨꯅ ꯂꯩꯔꯤꯕ ꯃꯤꯑꯣꯏꯁꯤꯡꯗ legal aid, health care, pension scheme, employment programs ꯑꯃꯗꯤ ꯂꯥꯟꯖꯦꯟꯅꯕꯗ ꯃꯁꯥ ꯃꯁꯥꯒꯤ ꯃꯔꯨꯑꯣꯏꯕ ꯁꯛꯇꯥꯛ ꯆꯦꯁꯤꯡ ꯅꯧꯅ ꯑꯃꯨꯛ ꯍꯟꯅ ꯁꯦꯝꯅꯕꯒꯤ ꯈꯨꯗꯣꯡꯆꯥꯕ ꯐꯪꯍꯟꯒꯗꯧꯔꯤ꯫ ꯃꯁꯤꯒꯤ ꯃꯊꯛꯇ ꯁꯨꯄ꯭ꯔꯤꯝ ꯀꯣꯔꯠꯀꯤ ꯖꯖꯀꯤ ꯇꯤꯝ ꯑꯁꯤꯅ ꯏꯝꯐꯥꯜ ꯏꯁ, ꯏꯝꯐꯥꯜ ꯋꯦꯁ ꯑꯃꯗꯤ ꯎꯈ꯭ꯔꯨꯜ ꯗꯤꯁꯇ꯭ꯔꯤꯛꯇ ꯂꯤꯒꯦꯜ ꯑꯦꯗ ꯀ꯭ꯂꯤꯅꯤꯛꯁꯤꯡ ꯂꯤꯡꯈꯠꯂꯝꯒꯅꯤ꯫ ꯃꯁꯤꯒꯤ ꯃꯊꯛꯇ ꯇꯣꯉꯥꯟ ꯇꯣꯉꯥꯟꯕ ꯔꯤꯂꯤꯐ ꯀꯦꯝꯞꯁꯤꯡꯗ ꯅꯨꯃꯤꯠ 6ꯅꯤ ꯆꯨꯞꯅ ꯆꯦꯟꯅꯩꯗꯒꯤ ꯗꯣꯛꯇꯔ 25ꯁꯨ ꯂꯥꯛꯇꯨꯅ ꯃꯦꯗꯤꯀꯦꯜ ꯀꯦꯝꯞꯁꯤꯡ ꯄꯥꯡꯊꯣꯛꯇꯨꯅ ꯍꯤꯗꯥꯛ ꯂꯥꯡꯊꯛꯁꯤꯡꯁꯨ ꯂꯦꯝꯅ ꯐꯪꯍꯟꯒꯗꯧꯔꯤ꯫ ꯁꯨꯄ꯭ꯔꯤꯝ ꯀꯣꯔꯠꯀꯤ ꯖꯖ ꯇꯔꯨꯛꯀꯤ ꯃꯅꯤꯄꯨꯔꯒꯤ ꯈꯣꯡꯆꯠ ꯑꯁꯤ ꯃꯅꯤꯄꯨꯔ ꯍꯥꯏ ꯀꯣꯔꯠ ꯂꯤꯡꯈꯠꯈꯤꯕꯒꯤ ꯆꯍꯤ 12 ꯃꯄꯨꯡ ꯐꯥꯔꯛꯄꯒꯤ ꯊꯧꯔꯝꯒ ꯐꯥꯡꯅꯕ ꯈꯣꯡꯆꯠ ꯑꯃꯁꯨ ꯑꯣꯏꯔꯤ꯫ ꯂꯣꯏꯅꯅ ꯖꯖꯁꯤꯡ ꯑꯁꯤꯒꯤ ꯈꯣꯡꯆꯠ ꯑꯁꯤꯅ ꯂꯝꯗꯝ ꯑꯁꯤꯗ ꯊꯣꯛꯂꯤꯕ ꯏꯔꯥꯡ ꯑꯁꯤꯒꯤ ꯋꯥꯔꯣꯏꯁꯤꯟ ꯑꯃ ꯄꯨꯔꯛꯄ ꯉꯝꯕꯗ ꯆꯥꯎꯔꯕ ꯃꯇꯦꯡ ꯑꯃ ꯄꯥꯡꯂꯕ ꯌꯥꯔꯤ ꯍꯥꯏꯅ ꯃꯤꯌꯥꯝꯅ ꯊꯥꯖꯕ ꯊꯝꯅꯔꯤ꯫